ꯉꯁꯤꯗꯤ ꯌꯨꯝꯕꯨꯁꯨ ꯁꯦꯜ ꯑꯃꯠꯇ ꯄꯤꯔꯛꯇꯦ꯫ ꯍꯣꯔꯦꯟꯒꯤ ꯆꯦꯡꯁꯨ ꯂꯩꯇꯦ ꯍꯥꯏꯅ ꯍꯥꯏꯍꯧꯕꯅꯤ꯫ ꯁꯨꯃꯥꯏꯅ ꯁꯨꯝ ꯈꯨꯠꯁꯨꯃꯟ ꯐꯪꯗ꯭ꯔꯗꯤ ꯑꯩꯒꯤ ꯏꯃꯨꯡꯗꯤ ꯀꯔꯝ ꯆꯂꯥꯏꯅꯤ? ꯑꯦ, ꯁꯟꯁꯤꯗꯤ ꯀꯩꯗꯧꯔꯖꯥꯠꯅꯣ? ꯃꯁꯥꯁꯦ ꯌꯥꯝꯅ ꯋꯥꯕꯒꯨꯝ, ꯅꯍꯦꯅ ꯈꯣꯡꯕꯒꯨꯝ꯫ ꯑꯩꯕꯨ ꯑꯃꯨꯛꯇ ꯆꯪꯉꯒ ꯌꯦꯡꯕꯤꯔꯨꯈꯤꯒꯦ꯫ ꯃꯤ ꯑꯣꯏꯔꯦ, ꯁꯟ ꯑꯣꯏꯔꯦ, ꯑꯩꯈꯣꯏ ꯖꯤꯕ ꯃꯁꯦꯟ ꯑꯃꯠꯇꯅꯤ꯫ ꯋꯥꯕ ꯍꯥꯏꯕꯁꯦ ꯋꯥꯕꯅꯤ꯫ ꯃꯥꯅ ꯀꯟꯅ ꯀꯟꯅ ꯈꯣꯡꯉꯤꯁꯦ ꯁꯣꯏꯗꯅ ꯆꯩꯅꯥ ꯑꯃꯗꯤ ꯈꯥꯡꯂꯝꯒꯅꯤ꯫ ꯍꯥꯏꯁ, ꯃꯥꯒꯤ ꯃꯈꯣꯡꯁꯦ ꯌꯥꯝ ꯊꯤꯅ ꯁꯣꯛꯑꯦꯗꯅ꯫ ꯁꯤꯅꯅꯤꯗꯅ ꯃꯥꯅ ꯈꯣꯡꯉꯤꯁꯤꯗꯤ꯫ ꯑꯗꯨꯗꯤ ꯑꯩ ꯍꯧꯖꯤꯛ ꯀꯩꯗꯧꯕ ꯇꯥꯏ? ꯑꯣ, ꯑꯁꯣꯝ ꯅꯥꯀꯟꯗ ꯍꯧꯔꯤꯕ ꯅꯤꯝ ꯄꯥꯝꯕꯤ ꯃꯅꯥꯁꯤꯗꯒꯤ ꯃꯅꯥ ꯈꯔ ꯍꯦꯛꯂꯒ ꯍꯦꯛꯇ ꯊꯣꯝꯕꯤꯔꯒꯦ꯫ ꯁꯤ ꯑꯣꯏꯔꯗꯤ ꯅꯪꯁꯨ ꯈꯔ ꯏꯪꯊꯔꯝꯂꯅꯤ꯫ ꯅꯪꯁꯨ ꯄꯣꯊꯥꯔꯣꯀꯣ꯫ ꯑꯩꯁꯨ ꯑꯩꯒꯤ ꯏꯆꯥꯒ ꯑꯩꯒꯤ ꯅꯨꯄꯤꯒꯅ ꯉꯥꯏꯔꯝꯂꯒꯅꯤ꯫ ꯑꯩ ꯆꯠꯂꯒꯦꯀꯣ꯫ ꯃꯇꯝꯁꯤꯁꯨ ꯌꯥꯝ ꯊꯦꯡꯈ꯭ꯔꯦ꯫ ꯑꯁꯨꯝ ꯍꯥꯏꯔꯝꯂꯒ ꯆꯠꯀꯦ ꯍꯥꯏꯅ ꯈꯣꯡꯀꯥꯞ ꯈꯔ ꯆꯠꯄꯗꯨ ꯎꯕꯗ ꯁꯟ ꯑꯗꯣ ꯑꯃꯨꯛ ꯈꯣꯡꯂꯛꯂꯝꯃꯤ꯫ ꯁꯟ ꯑꯗꯨꯒꯤ ꯃꯇꯧ ꯑꯗꯨꯗ ꯊꯣꯏꯕꯁꯨ ꯁꯟꯗꯨꯕꯨ ꯊꯅꯝꯗꯨꯅ ꯆꯠꯄ ꯉꯝꯗ꯭ꯔꯦ꯫ ꯃꯁꯤꯗꯤ ꯀꯥꯟꯅꯔꯔꯣꯏ ꯈꯟꯗꯨꯅ ꯃꯌꯨꯝꯗ ꯄꯨꯔꯒꯦ ꯍꯥꯏꯅ ꯂꯦꯞꯈ꯭ꯔꯦ꯫ ꯑꯗꯨꯅ ꯁꯟ ꯑꯗꯨꯕꯨ ꯃꯌꯨꯝꯗ ꯄꯨꯗꯨꯅ ꯂꯥꯛꯂꯔꯦ꯫ ꯑꯦ, ꯄꯥꯕ, ꯅꯪꯗꯤ ꯆꯦꯡꯁꯨ ꯄꯨꯔꯛꯇꯦ, ꯑꯩꯒꯤ ꯉꯥꯃꯨꯛꯁꯨ ꯂꯩꯔꯛꯇꯦ꯫ ꯑꯗꯨꯒꯤ ꯃꯍꯨꯠꯇ ꯌꯥꯝꯅ ꯐꯖꯕ ꯁꯟ ꯑꯃ ꯄꯨꯔꯛꯏꯅ꯫ ꯁꯤꯁꯦ ꯑꯩꯈꯣꯏꯒꯤ ꯑꯣꯏꯗꯣꯏꯔꯣ, ꯄꯥꯕ? ꯏꯃꯥ, ꯏꯃꯥ, ꯇꯨ, ꯀꯩꯅꯣꯝꯃ ꯌꯦꯡꯖꯧ ꯂꯥꯛꯑꯣ꯫ ꯑꯩꯈꯣꯏ ꯄꯥꯕꯅꯅꯦ ꯀꯩꯅꯣꯝ ꯄꯨꯔꯛꯑꯦꯕ꯫ ꯏꯃꯥ, ꯑꯝꯇ ꯌꯦꯡꯖꯧ ꯂꯥꯛꯎꯅꯦ꯫ ꯍꯩꯃꯥ, ꯀꯩꯗꯧꯔꯒꯦ ꯏꯆꯥꯊꯣꯏ? ꯅꯪꯅ ꯏꯃꯥꯕꯨ ꯂꯥꯛ ꯂꯥꯛꯇꯅ ꯀꯧꯔꯤꯁꯤꯕꯣ? ꯏꯃꯥ, ꯇꯨ, ꯌꯦꯡꯉꯣꯕ, ꯑꯩꯈꯣꯏ ꯄꯥꯕꯅ ꯄꯨꯔꯛꯏꯕ ꯁꯟꯁꯦ ꯌꯥꯝ ꯐꯖꯗ꯭ꯔꯥ? ꯉꯧꯔꯣꯛꯀ ꯉꯧꯔꯒ ꯌꯥꯝ ꯐꯖꯩꯉꯣ꯫ "ꯃꯣꯏ ꯕꯥꯕꯥ, ꯀꯅꯥꯒꯤ ꯁꯟꯅꯣ? ꯆꯦꯡ ꯋꯥꯠꯂꯛꯀꯅꯤ ꯍꯥꯏꯔꯒ ꯆꯦꯡ ꯋꯥꯠꯂꯛꯇꯕꯤꯗ ꯃꯤꯒꯤ ꯁꯟ ꯑꯣꯏꯅ ꯄꯨꯔꯛꯂꯤꯁꯤꯕꯣ?" ꯑꯁꯨꯝꯅ ꯊꯥꯗꯣꯏꯅ ꯍꯪꯂꯤꯕ ꯋꯥꯍꯪ ꯑꯗꯨꯒꯤ ꯄꯥꯎꯈꯨꯝ ꯑꯣꯏꯅ ꯋꯥꯔꯤ ꯄꯨꯝꯕ ꯂꯤꯔꯤ ꯊꯣꯏꯕꯅ꯫ ꯋꯥꯔꯤ ꯄꯨꯝꯕ ꯇꯥꯔꯕ ꯊꯥꯗꯣꯏꯅ ꯑꯁꯨꯝ ꯍꯥꯏꯔꯛꯏ, "ꯑꯣ, ꯑꯗꯨꯗꯤ ꯌꯥꯝ ꯐꯔꯦ, ꯌꯥꯝ ꯅꯨꯡꯉꯥꯏꯔꯦ꯫ ꯃꯣꯏ ꯄꯥꯕꯅ ꯊꯕꯛ ꯆꯠꯈ꯭ꯔꯒ ꯑꯩꯁꯨ ꯏꯊꯟꯗ ꯌꯨꯝꯁꯤꯗ ꯂꯩꯍꯧꯕꯗꯣ ꯇꯧꯐꯝ ꯈꯪꯗꯦ꯫ ꯑꯗꯨꯅ ꯉꯁꯤꯗꯒꯤꯗꯤ ꯏꯆꯥ ꯊꯣꯏꯕꯤꯒꯨꯝꯅ ꯑꯩꯅꯁꯨ ꯃꯥꯒꯤ ꯁꯦꯕꯥ ꯅꯤꯡꯊꯤꯅ ꯇꯧꯔꯒ ꯃꯥꯕꯨ ꯁꯦꯟꯅꯗꯨꯅ ꯑꯩꯈꯣꯏ ꯅꯨꯡꯉꯥꯏꯅ ꯂꯩꯔꯁꯤ꯫" ꯅꯣꯡꯃꯒꯤ ꯅꯨꯃꯤꯠꯅꯤ꯫ ꯄꯥꯟꯊꯣꯏꯅ ꯃꯃꯥꯗ ꯑꯣꯟꯁꯤꯟꯗꯨꯅ ꯑꯁꯨꯝ ꯍꯥꯏꯔꯛꯂꯝꯃꯤ, "ꯏꯃꯥ, ꯑꯩꯈꯣꯏꯒꯤ ꯑꯉꯧꯕꯤꯁꯦ, ꯃꯥꯒꯤ ꯁꯪꯒꯣꯝꯁꯦ ꯀꯩꯊꯦꯜꯗ ꯌꯣꯜꯂꯒ ꯑꯩꯈꯣꯏ ꯄꯥꯕꯒꯤ ꯃꯇꯦꯡ ꯄꯥꯡꯕ ꯌꯥꯔꯣꯏꯗ꯭ꯔꯥ?" "ꯏꯆꯥꯗꯤ ꯋꯥꯈꯜ ꯌꯥꯝꯅ ꯇꯥꯔꯝꯃꯤꯅ꯫ ꯉꯍꯥꯟ ꯃꯈꯩ ꯏꯃꯥꯗꯤ ꯈꯪꯗꯦ꯫ ꯑꯩꯗꯤ ꯉꯍꯥꯟ ꯃꯈꯩꯕꯨ ꯁꯨꯈꯟꯕꯨ ꯈꯜꯂꯨꯗꯦ꯫ ꯑꯩꯒꯤ ꯏꯆꯥꯁꯤꯗꯤ ꯋꯥꯈꯜ ꯈꯟꯕ ꯌꯥꯝ ꯍꯩꯔꯝꯃꯤꯅ꯫ ꯍꯣꯏ, ꯍꯣꯏ, ꯅꯣꯏꯒꯤ ꯄꯥꯕ ꯂꯥꯛꯂꯒꯅꯦ, ꯏꯃꯥ ꯁꯣꯏꯗꯅ ꯍꯧꯗꯣꯛꯂꯒꯦ꯫" ꯅꯨꯃꯤꯗꯥꯡꯒꯤ ꯃꯇꯝꯅꯤ꯫ ꯊꯣꯏꯕꯁꯨ ꯊꯕꯛ ꯍꯜꯂꯛꯂꯝꯃꯤ꯫ ꯃꯆꯥ ꯄꯥꯟꯊꯣꯏꯅ ꯍꯥꯏꯕ ꯋꯥꯐꯝꯗꯨ ꯍꯥꯏꯔꯕꯗ ꯊꯣꯏꯕꯁꯨ ꯍꯔꯥꯎꯅ ꯌꯥꯔꯛꯂꯝꯃꯤ꯫ ꯑꯁꯨꯝꯅ ꯊꯣꯏꯕꯅ ꯀꯩꯊꯦꯜꯗ ꯅꯨꯡꯇꯤꯒꯤ ꯁꯪꯒꯣꯝ ꯄꯨꯗꯨꯅ ꯌꯣꯜꯂꯝꯃꯤ꯫ ꯑꯗꯨꯒ ꯊꯥꯗꯣꯏꯅ ꯁꯣꯝꯗ ꯁꯟꯒꯤ ꯁꯦꯕꯥ ꯇꯧꯕꯤꯔꯝꯃꯤ꯫ ꯁꯟ ꯑꯗꯨꯒꯤ ꯋꯥꯈꯜꯗ ꯑꯁꯨꯝ ꯈꯜꯂꯛꯂꯝꯃꯤ, "ꯃꯥꯒꯤ ꯁꯦꯕꯥꯁꯦ ꯁꯤꯗ ꯑꯩꯁꯦ ꯇꯥꯏꯕꯪ ꯃꯤ ꯅꯠꯇꯦ ꯍꯥꯏꯕꯁꯦ ꯍꯦꯛ ꯍꯦꯛ ꯀꯥꯎꯔꯛꯄꯒꯨꯝ, ꯑꯩꯁꯨ ꯃꯈꯣꯏꯒꯤ ꯃꯔꯛꯇ ꯇꯥꯏꯕꯪ ꯃꯤꯒꯨꯝꯅ ꯂꯩꯅꯤꯡꯕ ꯐꯥꯎꯔꯛꯏꯗ꯫" ꯑꯁꯨꯝꯅ ꯃꯇꯝ ꯈꯔ ꯍꯧꯈ꯭ꯔꯦ꯫ ꯅꯣꯡꯃꯒꯤ ꯅꯨꯃꯤꯠꯅꯤ꯫ ꯊꯥꯗꯣꯏꯅ ꯑꯉꯧꯕꯤꯕꯨ ꯅꯨꯡꯁꯤꯅ ꯅꯥꯟꯕꯤꯗꯨꯅ ꯂꯩꯔꯝꯃꯤ꯫ ꯇꯥꯟꯖꯥ ꯑꯗꯨꯗ ꯏꯈꯪ ꯈꯪꯍꯧꯗꯅ ꯁꯟ ꯑꯗꯣ ꯃꯉꯥꯜ ꯑꯃ ꯅꯥꯏꯅ ꯉꯥꯜꯂꯛꯂꯝꯃꯤ꯫ ꯃꯗꯨ ꯎꯕꯗ ꯊꯥꯗꯣꯏ ꯀꯤꯅ ꯍꯟꯗꯣꯛꯏ꯫ ꯊꯥꯗꯣꯏꯅ ꯀꯤꯕꯗꯨ ꯎꯕꯗ ꯂꯥꯏꯔꯦꯝꯕꯤ ꯑꯗꯨꯅ ꯑꯁꯨꯝ ꯍꯥꯏꯔꯛꯂꯝꯃꯤ, "ꯀꯤꯒꯅꯨ꯫ ꯀꯔꯤꯒꯤ ꯀꯤꯔꯤꯕꯅꯣ ꯅꯕꯦꯝꯃ ꯅꯃꯥ ꯑꯩꯍꯥꯛꯄꯨ? ꯀꯤꯒꯅꯨ ꯏꯃꯣꯝ ꯑꯣꯏꯕꯤ, ꯅꯕꯦꯝꯃ ꯅꯃꯥ ꯑꯩꯍꯥꯛꯄꯨ ꯀꯤꯒꯅꯨ꯫ ꯌꯦꯡꯉꯨ, ꯅꯃꯥ ꯑꯩꯍꯥꯛꯁꯦ ꯀꯥꯎꯔꯦꯟ ꯁꯟ ꯅꯠꯇꯦ꯫ ꯅꯃꯥꯅ ꯃꯇꯝ ꯈꯔ ꯀꯥꯎꯔꯦꯟ ꯁꯟꯒꯤ ꯁꯛꯂꯣꯟ ꯂꯧꯗꯨꯅ ꯇꯥꯏꯕꯪ ꯃꯤꯁꯤꯡꯒꯤ ꯃꯔꯛꯇ ꯖꯤꯕꯁꯤꯡꯕꯨ ꯅꯨꯡꯁꯤꯕ ꯉꯝꯕ ꯃꯤꯑꯣꯏ ꯀꯌꯥꯃꯨꯛ ꯂꯩꯕꯒꯦ ꯍꯥꯏꯅ ꯆꯥꯡꯌꯦꯡ ꯇꯧꯕꯅꯤ꯫ ꯉꯁꯤꯗꯤ ꯈꯪꯂꯦ, ꯏꯃꯥ ꯄꯨꯝꯅꯃꯛ ꯈꯪꯂꯦ꯫ ꯅꯈꯣꯏꯅ ꯖꯤꯕꯁꯤꯡꯕꯨ ꯀꯌꯥꯃꯨꯛ ꯌꯥꯝꯅ ꯅꯨꯡꯁꯤ ꯍꯥꯏꯕ꯫ ꯏꯃꯥꯒꯤ ꯊꯃꯣꯏꯁꯦ ꯄꯨꯡꯄꯦꯟ ꯄꯦꯜꯂꯦ ꯏꯃꯣꯝ ꯑꯣꯏꯕꯤ, ꯄꯦꯜꯂꯦ ꯏꯃꯥ꯫" "ꯏꯃꯥ, ꯅꯆꯥꯗꯤ ꯄꯨꯡꯉꯛ ꯉꯛꯂꯦ ꯇꯧꯔꯤꯁꯦ꯫ ꯑꯩꯕꯨ ꯃꯪꯂꯣ ꯇꯧꯔꯤꯁꯤꯕꯣ?" "ꯉꯛꯀꯅꯨ, ꯀꯔꯤꯒꯤ ꯉꯛꯂꯤꯕꯅꯣ ꯏꯃꯣꯝ ꯑꯣꯏꯕꯤ? ꯅꯈꯣꯏꯒꯤ ꯑꯋꯥꯕ ꯀꯣꯛꯅꯕ ꯌꯦꯡꯉꯨ, ꯏꯃꯥꯅ ꯍꯤ ꯌꯥꯏ ꯆꯦꯜꯂꯕ ꯆꯐꯨꯁꯤ ꯅꯣꯏꯗ ꯄꯤꯔꯝꯂꯗꯕꯅꯤ꯫ ꯅꯈꯣꯏꯅ ꯅꯤꯕ ꯈꯨꯗꯤꯡ ꯊꯣꯛꯀꯅꯤ꯫ ꯑꯗꯨꯕꯨ ꯏꯃꯣꯝ ꯑꯣꯏꯕꯤ, ꯅꯈꯣꯏꯅ ꯑꯍꯦꯟꯕ ꯄꯥꯡꯂꯛꯇꯨꯅ ꯑꯍꯦꯟꯕ ꯀꯌꯥ ꯑꯃ ꯅꯤꯔꯕꯗꯤ ꯁꯅꯥꯒꯤ ꯆꯐꯨꯁꯦ ꯂꯩꯕꯥꯛꯀꯤ ꯆꯐꯨ ꯑꯣꯟꯈꯤꯅꯤ꯫ ꯃꯁꯤ ꯀꯥꯎꯒꯅꯨꯀꯣ ꯏꯃꯣꯝ ꯑꯣꯏꯕꯤ, ꯃꯁꯤ ꯀꯥꯎꯒꯅꯨ꯫" ꯑꯁꯨꯝ ꯍꯥꯏꯔꯝꯂꯒ ꯂꯥꯏꯔꯦꯝꯕꯤ ꯑꯗꯨ ꯃꯥꯡꯈ꯭ꯔꯦ꯫ ꯂꯥꯏꯔꯦꯝꯕꯤ ꯑꯗꯨ ꯃꯥꯡꯈ꯭ꯔꯕꯗ ꯊꯥꯗꯣꯏ ꯆꯐꯨ ꯑꯗꯨꯕꯨ ꯌꯥꯝꯅ ꯅꯨꯡꯁꯤꯅ ꯑꯃꯗꯤ ꯉꯛꯅ ꯌꯦꯡꯖꯔꯝꯃꯤ꯫ ꯊꯣꯏꯕ ꯍꯜꯂꯛꯂꯒ ꯄꯥꯎ ꯄꯨꯝꯕ ꯇꯝꯅꯤꯡꯈꯤ, ꯑꯗꯨꯕꯨ ꯃꯄꯨꯔꯣꯏꯕ ꯉꯥꯏꯔꯒꯦ ꯈꯟꯅ ꯉꯥꯏꯔꯝꯃꯤ꯫ ꯑꯁꯨꯝꯅ ꯊꯣꯏꯕꯁꯨ ꯍꯜꯂꯛꯂꯝꯃꯤ꯫ ꯊꯣꯏꯕ ꯍꯜꯂꯛꯂꯕꯗ ꯄꯥꯎ ꯄꯨꯝꯕ ꯇꯝꯂꯦ꯫ ꯊꯣꯏꯕꯁꯨ ꯌꯥꯝꯅ ꯉꯛꯅ ꯍꯥꯏꯔꯛꯏ, "ꯑꯗꯨꯗꯤ ꯍꯧꯖꯤꯛ ꯍꯦꯛꯇ ꯆꯥꯡꯌꯦꯡ ꯇꯧꯔꯁꯤ ꯅꯨꯄꯤ꯫ ꯑꯩ ꯈꯪꯅꯤꯡꯕꯅ ꯌꯥꯗ꯭ꯔꯦꯕ꯫" "ꯍꯣꯏ ꯃꯣꯏ ꯃꯄꯥ, ꯌꯦꯡꯉꯁꯤ꯫ ꯏꯆꯥ ꯑꯃꯗꯤ ꯅꯨꯄꯤꯒꯤ ꯑꯩꯅ ꯉꯁꯤ ꯐꯥꯎꯕ ꯐꯤ ꯐꯖꯕ ꯑꯃꯠꯇ ꯂꯩꯔꯒ ꯏꯜꯍꯟꯕ ꯉꯝꯗ꯭ꯔꯤ, ꯁꯦꯠꯍꯟꯕ ꯉꯝꯗ꯭ꯔꯤ꯫ ꯑꯗꯨꯅ ꯑꯩꯒꯤꯁꯨ ꯌꯥꯎꯅ ꯐꯤ ꯐꯖꯕ ꯄꯤꯅꯕꯤꯌꯨ꯫ ꯏꯍꯦ ꯍꯤ ꯌꯥꯏ ꯆꯦꯜꯂꯕ ꯆꯐꯨ꯫" "ꯏꯆꯥ ꯑꯃꯗꯤ ꯏꯄꯨꯔꯣꯏꯕꯕꯨ ꯉꯁꯤ ꯐꯥꯎꯕ ꯑꯩꯅ ꯃꯕꯨꯛ ꯊꯟꯅ ꯆꯥꯛ ꯄꯤꯖꯕ ꯉꯝꯗ꯭ꯔꯤ꯫ ꯑꯗꯨꯅ ꯑꯩꯈꯣꯏꯅ ꯆꯥꯅꯕ ꯆꯦꯡ ꯆꯥꯛ ꯉꯥꯅꯆꯤꯡꯕ ꯄꯤꯅꯕꯤꯌꯨ꯫ ꯍꯦ ꯍꯤ ꯌꯥꯏ ꯆꯦꯜꯂꯕ ꯆꯐꯨ꯫" ꯑꯁꯨꯝꯅ ꯃꯈꯣꯏꯅ ꯍꯥꯏꯕ ꯄꯨꯝꯕ ꯊꯣꯛꯂꯛꯂꯕꯗ ꯑꯅꯤꯗꯣ ꯌꯥꯝꯅ ꯉꯛꯅ ꯌꯦꯡꯅꯔꯝꯃꯤ꯫ ꯇꯟꯖꯥ ꯑꯗꯨꯗ ꯃꯆꯥ ꯄꯥꯟꯊꯣꯏꯁꯨ ꯆꯪꯂꯛꯂꯝꯃꯤ꯫ "ꯑꯦ, ꯏꯃꯥ, ꯕꯥꯕꯥ, ꯑꯩꯈꯣꯏꯒꯤ ꯁꯦꯜ ꯐꯪꯉꯕꯣ? ꯑꯌꯥ, ꯆꯦꯡꯁꯨ, ꯉꯥꯁꯨ, ꯑꯗꯨꯒ ꯐꯤ ꯐꯖꯕ ꯃꯌꯥꯝꯁꯨ꯫ ꯕꯥꯕꯥ, ꯏꯃꯥ, ꯑꯩꯈꯣꯏ ꯁꯦꯜ ꯐꯪꯉꯕꯣ?" ꯑꯁꯨꯝꯅ ꯃꯆꯥꯅ ꯍꯔꯥꯎꯖꯕꯗꯨ ꯎꯔꯒ ꯃꯃꯥ ꯃꯄꯥ ꯑꯅꯤꯗꯣ ꯅꯨꯡꯁꯤꯅ ꯌꯦꯡꯖꯔꯝꯃꯤ꯫ ꯑꯁꯨꯝꯅ ꯅꯨꯡꯇꯤ ꯅꯨꯃꯤꯠ ꯈꯨꯗꯤꯡꯒꯤ ꯃꯈꯣꯏꯅ ꯇꯉꯥꯏ ꯐꯗꯅ ꯆꯪꯕ ꯄꯣꯠꯂꯝ ꯀꯌꯥ ꯑꯃ ꯍꯤ ꯌꯥꯏ ꯆꯦꯜꯂꯕ ꯆꯐꯨ ꯑꯗꯨꯗ ꯅꯤꯔ ꯅꯤꯔꯒ ꯂꯩꯔꯛꯄꯗꯨꯅ ꯃꯈꯣꯏꯒꯤ ꯏꯃꯨꯡ ꯑꯗꯣ ꯌꯥꯝꯅ ꯅꯨꯡꯉꯥꯏꯔꯛꯂꯝꯃꯤ꯫ ꯃꯈꯣꯏꯅ ꯅꯨꯡꯉꯥꯏꯕꯗꯨ ꯎꯔꯒ ꯃꯈꯣꯏꯒꯤ ꯌꯨꯝ ꯊꯪꯅꯅ ꯂꯩꯔꯤꯕ ꯄꯥꯝꯍꯩꯕ ꯌꯥꯝꯅꯁꯨ ꯀꯜꯂꯛꯂꯝꯃꯤ, ꯑꯗꯨꯒ ꯌꯥꯝꯅꯁꯨ ꯁꯥꯎꯅꯤꯡꯂꯝꯃꯤ꯫ "ꯃꯣꯏꯅ ꯅꯣꯡꯃ ꯅꯣꯡꯃꯒꯤ ꯁꯦꯜ ꯁꯨꯝ ꯄꯥꯏꯔꯛꯏꯁꯤꯕꯨ ꯀꯔꯝꯅ ꯅꯨꯡꯉꯥꯏꯔꯛꯏꯖꯥꯠꯅꯣꯕ? ꯊꯕꯛ ꯍꯥꯏꯔ ꯑꯃꯠꯇ ꯁꯨꯈꯤꯗ꯭ꯔꯦ꯫ ꯍꯥꯟꯅꯗꯤ ꯃꯤꯒꯤ ꯃꯤꯅꯥꯏꯅꯤꯕ, ꯑꯗꯨ ꯐꯥꯎꯕ ꯁꯨꯛꯅꯨꯡ ꯅꯨꯡꯉꯥꯏꯈꯤꯗꯕꯅꯤ꯫ ꯑꯗꯨꯒ ꯍꯟꯗꯛꯅ ꯊꯕꯛꯁꯨ ꯁꯨꯗꯅ ꯀꯔꯝꯅ ꯅꯨꯡꯉꯥꯏꯔꯤꯅꯣꯕ? ꯐꯩ, ꯃꯣꯏꯅ ꯅꯨꯡꯉꯥꯏꯕꯒꯤ ꯃꯔꯝꯁꯦ ꯀꯩꯅꯣꯝꯃꯗꯤ ꯂꯩꯔꯦ꯫ ꯑꯩ ꯅꯣꯡꯃꯗꯤ ꯁꯣꯏꯗꯅ ꯌꯦꯡꯊꯣꯛꯄ ꯇꯥꯔꯦ꯫" ꯑꯁꯨꯝꯅ ꯅꯣꯡꯃꯗꯤ ꯄꯥꯝꯍꯩꯕ ꯊꯥꯗꯣꯏꯅ ꯌꯥꯏ ꯄꯨꯕ ꯆꯐꯨ ꯑꯗꯨꯕꯨ ꯄꯨꯊꯣꯛꯇꯨꯅ ꯇꯧꯔꯤꯕ ꯑꯗꯨ ꯎꯕꯗ ꯌꯥꯝꯅ ꯉꯛꯂꯝꯃꯤ꯫ "ꯑꯣ, ꯃꯣꯏꯅ ꯁꯨꯗꯅ ꯅꯨꯡꯉꯥꯏꯔꯤꯁꯤꯗꯤ ꯑꯁꯤꯒꯤ ꯁꯅꯥꯒꯤ ꯆꯐꯨꯁꯤꯗꯒꯤ ꯑꯣꯏꯔꯦ꯫ ꯑꯗꯨ ꯑꯣꯏꯔꯗꯤ ꯍꯣꯔꯦꯟ ꯇꯥꯂꯛ ꯌꯦꯡꯂꯒ ꯃꯣꯏꯒꯤ ꯆꯐꯨꯁꯦ ꯑꯩꯅ ꯍꯨꯔꯥꯜꯂꯒ ꯑꯩꯅ ꯑꯃꯨꯛ ꯅꯨꯡꯉꯥꯏꯕ ꯇꯥꯔꯦꯗꯅ꯫ ꯍꯣꯔꯦꯟꯗꯤ ꯑꯍꯤꯡ ꯇꯨꯝꯗꯕ ꯇꯥꯔꯦꯗꯅ꯫" ꯑꯁꯨꯝꯅ ꯃꯕꯨꯛ ꯐꯠꯇ꯭ꯔꯕ ꯄꯥꯝꯍꯩꯕ ꯃꯤꯒꯤ ꯅꯨꯡꯉꯥꯏꯕꯕꯨ ꯀꯜꯂꯛꯄꯒꯤ ꯃꯌꯥꯏꯅ ꯑꯍꯤꯡꯒꯤ ꯃꯇꯝꯗ ꯇꯥꯂꯛ ꯌꯦꯡꯂꯒ ꯃꯤꯒꯤ ꯆꯐꯨ ꯑꯗꯨꯕꯨ ꯍꯨꯔꯥꯜꯂꯝꯃꯤ꯫ "ꯑꯣ, ꯁꯤ ꯑꯣꯏꯔꯗꯤ ꯑꯩꯁꯨ ꯁꯨꯗꯅ ꯅꯨꯡꯉꯥꯏꯔꯅꯤꯗꯅ꯫ ꯁꯣꯏꯗꯅ ꯅꯨꯡꯉꯥꯏꯔꯅꯤꯕ꯫ ꯑꯗꯨ ꯑꯣꯏꯔꯗꯤ ꯍꯧꯖꯤꯛ ꯍꯦꯛꯇ ꯆꯥꯡꯌꯦꯡ ꯇꯧꯔꯒꯦ꯫ ꯉꯁꯥꯏ ꯊꯥꯗꯣꯏꯅ ꯍꯥꯏꯈꯤꯕꯗꯨꯕꯨ, ꯑꯣ, ꯁꯨꯃꯥꯏꯅ, ꯍꯦ, ꯍꯤ ꯌꯥꯏ ꯆꯦꯜꯂꯕ ꯆꯐꯨ, ꯑꯩꯒꯤ ꯁꯅꯥ ꯈꯥꯎꯖꯥꯎ ꯑꯃꯠꯇ ꯊꯣꯛꯍꯜꯂꯨ꯫" ꯑꯦ, ꯊꯣꯛꯇꯦꯅꯦ꯫ ꯑꯃꯨꯛꯀ ꯍꯥꯏꯔꯒ ꯌꯦꯡꯂꯒꯦ꯫ "ꯍꯦ, ꯍꯤ ꯌꯥꯏ ꯆꯦꯜꯂꯕ ꯆꯐꯨ, ꯑꯩꯒꯤ ꯁꯅꯥ ꯈꯥꯎꯖꯥꯎ ꯑꯃꯠꯇ ꯊꯣꯛꯍꯜꯂꯨ꯫" ꯑꯁꯨꯝꯅ ꯃꯥꯅ ꯑꯅꯤꯔꯛ ꯍꯥꯏꯕꯗ ꯁꯅꯥꯒꯤ ꯆꯐꯨ ꯑꯗꯨ ꯂꯩꯕꯥꯛꯀꯤ ꯆꯐꯨ ꯑꯣꯟꯈ꯭ꯔꯦ꯫ "ꯑꯗꯨꯅꯤ, ꯃꯤꯒꯤ ꯑꯍꯦꯟꯕꯇ ꯄꯥꯝꯕꯒꯤ ꯃꯍꯩꯅꯤ ꯍꯦ ꯅꯨꯄꯥ, ꯅꯪꯅ ꯎꯔꯤꯕꯗꯨ꯫ ꯌꯦꯡꯉꯨ, ꯍꯧꯖꯤꯛꯇꯤ ꯁꯅꯥꯒꯤ ꯆꯐꯨ ꯑꯗꯨꯁꯨ ꯂꯩꯕꯥꯛꯀꯤ ꯆꯐꯨ ꯑꯣꯟꯈ꯭ꯔꯦꯗꯣ꯫ ꯅꯪꯅ ꯅꯤꯔꯤꯕ ꯄꯨꯝꯕꯁꯨ ꯑꯃꯠꯇ ꯐꯪꯂꯔꯣꯏ꯫ ꯅꯪꯅ ꯃꯤꯒꯤ ꯑꯍꯦꯟꯕ ꯄꯥꯝꯕꯒꯤꯅꯦ ꯍꯦ ꯅꯨꯄꯥ, ꯃꯤꯒꯤ ꯑꯍꯦꯟꯕ ꯄꯥꯝꯕꯒꯤ꯫ ꯍꯧꯖꯤꯛꯇꯤ ꯅꯪꯗꯤ ꯑꯃꯠꯇꯁꯨ ꯐꯪꯂꯔꯣꯏꯗꯣ꯫ ꯍꯦ, ꯍꯥꯏꯕꯤꯒꯦ ꯇꯥꯖꯧ, ꯃꯤꯒꯤ ꯑꯍꯦꯟꯕ ꯄꯥꯝꯂꯕꯗꯤ ꯅꯪꯉꯣꯟꯗ ꯃꯥꯡꯖꯕ ꯈꯛꯇꯅꯤ ꯐꯪꯒꯗꯕ꯫ ꯑꯗꯨꯒꯤ ꯁꯔꯨꯛ ꯆꯐꯨꯗꯣ ꯆꯐꯨ ꯑꯗꯨꯒꯤ ꯃꯄꯨ ꯑꯁꯦꯡꯕꯗ ꯄꯤꯖꯔꯨꯆꯣ꯫ ꯅꯪꯅ ꯍꯨꯔꯥꯜꯂꯒ ꯇꯧꯔꯨꯕ ꯄꯨꯝꯕ ꯁꯦꯡꯗꯣꯛꯆꯔꯨꯆꯣ꯫" "ꯏꯃꯥ, ꯑꯩ ꯂꯥꯜꯂꯦ꯫ ꯃꯇꯨꯡꯗ ꯀꯂꯛ ꯃꯤꯍꯧꯕꯒꯤ ꯊꯕꯛꯁꯦ ꯅꯆꯥ ꯊꯥꯗꯣꯛꯆꯔꯒꯦ꯫ ꯍꯌꯦꯡꯃꯛ ꯏꯇꯥꯎꯍꯣꯏꯗ ꯑꯩ ꯂꯥꯜꯂꯦ ꯍꯥꯏꯅ ꯍꯥꯏꯖꯔꯨꯔꯒꯦ꯫" ꯑꯁꯨꯝꯅ ꯃꯊꯪꯒꯤ ꯅꯨꯃꯤꯠꯇ ꯄꯥꯝꯍꯩꯕ ꯊꯣꯏꯕꯒꯤ ꯃꯌꯨꯝꯗ ꯂꯥꯛꯇꯨꯅ ꯋꯥꯔꯤ ꯄꯨꯝꯕ ꯇꯝꯂꯔꯦ꯫ ꯑꯗꯨꯒ ꯑꯁꯨꯝꯅ ꯍꯥꯏꯔꯛꯏ, ꯅꯣꯏꯒꯤ ꯆꯐꯨꯁꯤꯁꯨ ꯂꯩꯕꯥꯛꯀꯤ ꯆꯐꯨ ꯑꯣꯟꯈ꯭ꯔꯦ꯫" "ꯑꯦ, ꯆꯐꯨꯁꯤꯗꯤ ꯇꯁꯦꯡꯅ ꯂꯩꯕꯥꯛꯀꯤ ꯆꯐꯨ ꯑꯣꯟꯈ꯭ꯔꯦꯗꯅ꯫ ꯑꯁꯨꯝꯅ ꯂꯩꯕꯥꯛꯀꯤ ꯆꯐꯨ ꯑꯣꯟꯈ꯭ꯔꯕꯗꯤ ꯂꯥꯏꯔꯦꯝꯕꯤ ꯏꯃꯥꯅ ꯍꯥꯏꯔꯝꯕꯗ ꯍꯦ ꯌꯥꯏꯄꯝꯕ ꯃꯥꯡꯈ꯭ꯔꯕꯅꯤ ꯍꯥꯏꯅ ꯍꯥꯏꯕꯤꯔꯝꯃꯤ꯫ ꯐꯔꯦꯁꯦ, ꯑꯣꯏ ꯃꯄꯥ, ꯇꯥꯗ, ꯍꯧꯖꯤꯛꯀꯤ ꯑꯣꯏꯅ ꯑꯩꯅ ꯇꯨꯡꯁꯤꯟꯖꯕ ꯁꯦꯟ ꯈꯔ ꯂꯩ꯫ ꯃꯁꯤꯒꯤ ꯁꯦꯟꯁꯤꯅ ꯁꯥ ꯁꯟ ꯈꯔ ꯂꯩꯔꯒ ꯍꯥꯟꯅ ꯍꯧꯗꯣꯛꯁꯦ꯫ ꯏꯪꯈꯣꯜꯗ ꯃꯅꯥ ꯃꯁꯤꯡ, ꯌꯦꯟ ꯉꯥꯅꯨ ꯈꯔꯁꯨ ꯂꯩꯔꯒ ꯂꯣꯏꯁꯦ꯫" ꯊꯥꯗꯣꯏꯅ ꯍꯥꯏꯔꯤꯕ ꯋꯥ ꯄꯨꯝꯕ ꯇꯥꯔꯕ ꯄꯥꯝꯍꯩꯕ ꯑꯃꯗꯤ ꯊꯣꯏꯕꯁꯨ ꯌꯥꯔꯛꯇꯨꯅ ꯃꯈꯣꯏ ꯊꯕꯛ ꯄꯥꯏꯈꯠꯄ ꯍꯧꯔꯛꯂꯝꯃꯤ꯫ ꯍꯧꯖꯤꯛꯇꯤ ꯊꯣꯏꯕꯒꯤ ꯏꯃꯨꯡ ꯑꯗꯨ ꯌꯥꯝꯅ ꯅꯨꯡꯉꯥꯏꯕ ꯈꯨꯜ ꯑꯗꯨꯗ ꯃꯈꯣꯏꯒꯤ ꯏꯃꯨꯡꯅ ꯈ꯭ꯋꯥꯏꯗꯒꯤ ꯅꯨꯡꯉꯥꯏꯕ ꯏꯃꯨꯡ ꯑꯃ ꯑꯣꯏꯗꯨꯅ ꯌꯥꯝꯅ ꯅꯨꯡꯉꯥꯏꯅ ꯂꯩꯈꯤꯔꯝꯃꯤ꯫